ꯌꯦꯛꯅꯕꯒꯤ ꯂꯥꯂꯣꯡ ꯀꯌꯥꯅ ꯃꯅꯤꯄꯨꯔꯒꯤ ꯂꯩꯃꯤꯟꯅꯔꯤꯕ ꯁꯃꯥꯖ ꯑꯁꯤꯗ ꯂꯩꯃꯤꯟꯅꯔꯤꯕ ꯖꯥꯇꯤ ꯑꯁꯤ ꯉꯁꯤꯗꯤ ꯋꯥꯕꯒꯤ ꯈꯝ ꯊꯦꯡꯂꯛꯂꯕ ꯃꯇꯝ ꯑꯁꯤꯗ ꯑꯃꯅ ꯑꯃꯒꯤ ꯃꯇꯦꯡ ꯄꯥꯡꯅꯔꯒ ꯃꯅꯤꯄꯨꯔꯗ ꯅꯧꯍꯧꯅꯅ ꯃꯍꯧꯁꯥꯒꯨꯝ ꯅꯨꯡꯁꯤ ꯄꯥꯃꯨꯅꯅ ꯂꯩꯃꯤꯟꯅꯕ ꯑꯗꯨꯒꯨꯝꯂꯕ ꯂꯝꯗꯝ ꯑꯗꯨ ꯁꯦꯝꯃꯤꯟꯅꯕ ꯍꯣꯠꯅꯕꯗ ꯑꯩꯈꯣꯏ ꯈꯨꯗꯤꯡꯃꯛꯀꯤ ꯂꯧꯐꯝ ꯊꯣꯛꯄ ꯊꯧꯗꯥꯡ ꯑꯗꯨ ꯂꯧ꯫ ꯁꯤꯒꯨꯝꯂꯕ ꯏꯪ ꯀꯨꯝꯖꯥ 1891 ꯉꯁꯤꯒꯤ ꯅꯨꯃꯤꯠ ꯑꯁꯤꯗ ꯃꯇꯝ ꯑꯗꯨꯗ ꯕ꯭ꯔꯤꯇꯤꯁ ꯀꯣꯂꯣꯅꯤꯌꯦꯜ ꯑꯥꯔꯃꯤꯁꯤꯡꯅ ꯂꯥꯟꯗꯥꯗꯨꯅ ꯃꯅꯤꯄꯨꯔ ꯑꯁꯤ ꯈꯨꯗꯨꯝ ꯆꯟꯅꯅꯕ ꯍꯣꯠꯅꯔꯛꯈꯤꯕ ꯑꯗꯨꯒꯨꯝꯂꯕ ꯈꯣꯡꯖꯣꯝꯗ ꯁꯣꯛꯅꯈꯤꯕ ꯂꯥꯟꯐꯝ ꯑꯗꯨꯕꯨ ꯅꯤꯡꯁꯤꯡꯖꯕ ꯑꯣꯏꯅ ꯃꯗꯨꯗ ꯊꯋꯥꯏ ꯀꯠꯈ꯭ꯔꯕ ꯄꯥꯎꯅꯥ ꯕ꯭ꯔꯖꯕꯥꯁꯤ ꯑꯃꯗꯤ ꯈꯣꯡꯖꯦꯟ ꯁꯅꯥ ꯈꯛꯇ ꯅꯠꯇꯅ ꯇꯣꯉꯥꯟ ꯇꯣꯉꯥꯟꯕ ꯃꯃꯤꯡ ꯄꯟ ꯂꯧꯈꯤꯗ꯭ꯔꯕ, ꯀꯥꯎꯊꯣꯛꯅꯈ꯭ꯔꯕ ꯑꯗꯨꯒꯨꯝꯂꯕ ꯃꯤꯌꯥꯝꯅ ꯁꯛ ꯈꯪꯍꯧꯗ꯭ꯔꯕ ꯂꯥꯟꯃꯤ ꯀꯌꯥ ꯑꯗꯨꯕꯨ ꯅꯤꯡꯁꯤꯡꯕ ꯑꯣꯏꯅ ꯑꯃꯗꯤ ꯃꯈꯣꯏ ꯑꯗꯨꯕꯨ ꯏꯀꯥꯏ ꯈꯨꯝꯅꯖꯕ ꯑꯣꯏꯅ ꯉꯁꯤꯒꯤ ꯊꯧꯔꯝ ꯑꯁꯤ ꯑꯝꯄꯥꯀꯣꯅ ꯁꯤꯟꯖꯕꯅꯤ꯫ ꯉꯁꯤꯒꯤ ꯊꯧꯔꯝ ꯑꯁꯤ ꯁꯤꯟꯖꯔꯤꯕꯒꯤ ꯃꯔꯨꯑꯣꯏꯕ ꯄꯥꯟꯗꯝꯗꯤ ꯉꯁꯤꯗ ꯇꯣꯉꯥꯟ ꯇꯣꯉꯥꯟꯕ ꯖꯥꯇꯤ ꯀꯥꯡꯂꯨꯞ ꯐꯨꯔꯨꯞ ꯀꯌꯥꯅ ꯈꯨꯟꯗꯥꯕ ꯃꯅꯤꯄꯨꯔꯒꯤ ꯂꯩꯃꯥꯏ ꯑꯁꯤꯗ ꯃꯇꯝ ꯃꯇꯝꯒꯤ ꯑꯣꯏꯅ ꯂꯥꯛꯄ ꯃꯅꯤꯄꯨꯔꯒꯤ ꯑꯄꯨꯟꯕꯒꯤ ꯁꯛꯇꯝꯗ ꯁꯤꯡꯅꯔꯛꯄ ꯀꯌꯥꯗꯣ ꯃꯥꯒꯤ ꯃꯥꯒꯤ ꯑꯣꯏꯕ ꯂꯩꯃꯤꯟꯅꯔꯤꯕ ꯖꯥꯇꯤ ꯀꯥꯡꯂꯨꯞ ꯈꯨꯗꯤꯡꯃꯛꯀꯤ ꯐꯨꯔꯨꯞ ꯈꯨꯗꯤꯡꯃꯛꯅ ꯑꯉꯝꯕ ꯊꯧꯗꯥꯡ ꯂꯧꯔꯒ, ꯊꯧꯗꯥꯡ ꯌꯥꯃꯤꯟꯅꯔꯒ ꯉꯁꯤ ꯐꯥꯎꯕ ꯉꯥꯛꯊꯣꯛꯇꯨꯅ ꯂꯥꯛꯂꯤ ꯑꯃꯗꯤ ꯑꯗꯨꯒꯨꯝꯂꯕ ꯏꯄꯥ ꯏꯄꯨꯁꯤꯡꯗꯨꯅ ꯌꯥꯠꯂꯝꯃꯤꯕ ꯂꯤꯛꯂꯝ ꯑꯗꯨꯗ ꯇꯨꯡꯒꯤ ꯃꯤꯔꯣꯜ ꯑꯣꯏꯔꯤꯕ ꯑꯩꯈꯣꯏꯅ ꯃꯗꯨꯒꯤ ꯂꯤꯛꯂꯝ ꯑꯗꯨꯗ ꯆꯠꯆꯔꯒ ꯃꯅꯤꯄꯨꯔꯒꯤ ꯑꯄꯨꯟꯕꯒꯤ ꯁꯛꯇꯝꯗ ꯁꯤꯡꯅꯔꯛꯂꯤꯕ ꯈꯨꯗꯤꯡꯃꯛ ꯑꯁꯤ ꯑꯩꯈꯣꯏꯒꯤꯁꯨ ꯃꯁꯤꯗ ꯃꯥꯏꯔꯣꯡ ꯌꯥꯕꯗ ꯂꯧꯐꯝ ꯊꯣꯛꯏ, ꯊꯧꯗꯥꯡ ꯂꯧꯐꯝ ꯊꯣꯛꯏ꯫ ꯃꯗꯨ ꯑꯩꯈꯣꯏꯒꯤ ꯗꯥꯏꯇꯅꯤ ꯍꯥꯏꯕꯗꯨ ꯈꯪꯍꯧꯅꯅꯕꯒꯤꯗꯃꯛꯇ ꯇꯨꯡꯒꯤ ꯌꯨꯝꯕꯤꯔꯦꯜꯁꯤꯡꯗ ꯑꯃꯗꯤ ꯂꯩꯔꯤꯕ ꯉꯁꯤꯒꯤ ꯖꯦꯅꯦꯔꯦꯁꯟ ꯑꯁꯤꯗ ꯑꯗꯨꯒꯨꯝꯂꯕ ꯑꯩꯒꯤ ꯑꯩꯒꯤ ꯐꯨꯔꯨꯞ, ꯑꯩꯒꯤ ꯑꯩꯒꯤ ꯖꯥꯇꯤ ꯍꯥꯏꯕ ꯅꯠꯇꯕ ꯃꯅꯤꯄꯨꯔꯤ ꯑꯃ ꯑꯣꯏꯅ ꯑꯄꯨꯟꯕ ꯃꯅꯤꯄꯨꯔ ꯑꯃꯒꯤ ꯁꯛꯇꯝ ꯁꯥꯒꯠꯄꯗ ꯃꯤꯄꯥꯟ ꯇꯥꯡꯗꯕ ꯆꯥꯎꯈꯠꯄ ꯃꯅꯤꯄꯨꯔ ꯑꯃ, ꯑꯃꯠꯇ ꯑꯣꯏꯕ ꯃꯅꯤꯄꯨꯔ ꯑꯃ ꯑꯣꯏꯅꯅꯕ ꯍꯣꯠꯅꯔꯛꯄꯗ ꯂꯧꯐꯝ ꯊꯣꯛꯄ ꯊꯧꯗꯥꯡꯁꯤꯡ ꯑꯗꯨ ꯂꯧꯕ ꯉꯝꯅꯅꯕ ꯚꯥꯞ ꯇꯥꯃꯤꯟꯅꯕ, ꯒ꯭ꯌꯥꯟ ꯇꯥꯃꯤꯟꯅꯅꯕꯒꯤ ꯑꯗꯨꯒꯨꯝꯂꯕ ꯇꯥꯟꯖꯥ ꯑꯗꯨꯃ ꯂꯧꯃꯤꯟꯅꯕꯒꯤ ꯇꯉꯥꯏ ꯐꯗꯦ ꯈꯜꯂꯒ ꯑꯁꯤꯒꯨꯝꯂꯕ ꯊꯧꯔꯝ ꯑꯁꯤ ꯉꯁꯤ Remembering the Unsung Brave Warriors ꯍꯥꯏꯅ ꯑꯩꯈꯣꯏꯅ ꯃꯤꯡꯁꯤ ꯊꯣꯟꯖꯔꯒ ꯉꯁꯤꯒꯤ ꯑꯁꯤꯒꯨꯝꯂꯕ ꯊꯧꯔꯝ ꯑꯁꯤ ꯄꯥꯡꯊꯣꯛꯆꯕꯅꯤ꯫ ꯑꯗꯨꯅ ꯉꯁꯤꯒꯤ ꯊꯧꯔꯝ ꯑꯁꯤꯒ ꯃꯔꯤ ꯂꯩꯅꯅ ꯂꯩꯃꯤꯟꯅꯔꯤꯕ ꯇꯣꯉꯥꯟ ꯇꯣꯉꯥꯟꯕ ꯖꯥꯇꯤ ꯀꯥꯡꯂꯨꯞ ꯐꯨꯔꯨꯞ ꯈꯨꯗꯤꯡꯃꯛꯀꯤ ꯂꯩꯃꯤꯟꯅꯔꯤꯕ ꯄ꯭ꯔꯖꯥ ꯏꯄꯥ ꯏꯄꯨ ꯁꯦꯛꯁꯟ ꯈꯨꯗꯤꯡꯃꯛꯇ ꯑꯩꯅ ꯊꯝꯖꯅꯤꯡꯕꯗꯤ, ꯉꯁꯤꯗ ꯃꯅꯤꯄꯨꯔꯗ ꯆꯍꯤ 3 ꯐꯥꯖꯤꯜꯂꯛꯀꯗꯧꯔꯕ ꯃꯇꯝ ꯑꯁꯤꯗ ꯇꯣꯉꯥꯟ ꯇꯣꯉꯥꯟꯕ ꯃꯈꯜꯒꯤ ꯌꯦꯛꯅꯕꯒꯤ ꯂꯥꯂꯣꯡ ꯀꯌꯥꯅ ꯃꯅꯤꯄꯨꯔꯒꯤ ꯂꯩꯃꯤꯟꯅꯔꯤꯕ ꯁꯃꯥꯖ ꯑꯁꯤꯗ ꯂꯩꯃꯤꯟꯅꯔꯤꯕ ꯖꯥꯇꯤ ꯑꯁꯤ ꯉꯁꯤꯗꯤ ꯋꯥꯕꯒꯤ ꯈꯝ ꯊꯦꯡꯂꯛꯂꯕ ꯃꯇꯝ ꯑꯁꯤꯗ ꯑꯃꯅ ꯑꯃꯒꯤ ꯃꯇꯦꯡ ꯄꯥꯡꯅꯔꯒ ꯃꯅꯤꯄꯨꯔꯗ ꯅꯧꯍꯧꯅꯅ ꯃꯍꯧꯁꯥꯒꯨꯝ ꯅꯨꯡꯁꯤ ꯄꯥꯃꯨꯅꯅ ꯂꯩꯃꯤꯟꯅꯕ ꯑꯗꯨꯒꯨꯝꯂꯕ ꯂꯝꯗꯝ ꯑꯗꯨ ꯁꯦꯝꯃꯤꯟꯅꯕ ꯍꯣꯠꯅꯕꯗ ꯑꯩꯈꯣꯏ ꯈꯨꯗꯤꯡꯃꯛꯀꯤ ꯂꯧꯐꯝ ꯊꯣꯛꯄ ꯊꯧꯗꯥꯡ ꯑꯗꯨ ꯂꯧꯃꯤꯟꯅꯁꯤ ꯍꯥꯏꯕꯒꯤ ꯄꯥꯎꯖꯦꯜ ꯑꯁꯤ ꯄꯤꯖꯔꯤ꯫